ꯑꯥꯀꯥꯁꯕꯥꯅꯤ ꯏꯝꯐꯥꯜ, ꯑꯥꯔ.ꯀꯦ. ꯒꯣꯔꯥꯅꯤꯅ ꯄꯥꯎ ꯄꯥꯖꯔꯤ꯫ ꯑꯍꯥꯟꯕꯗ ꯃꯔꯨꯑꯣꯏꯕ ꯄꯥꯎ꯫ ꯖꯥꯇꯤꯒꯤ ꯏꯁꯩ ꯕꯟꯗꯦ ꯃꯥꯇꯔꯝꯒꯤ ꯆꯍꯤ 150 ꯁꯨꯔꯛꯄꯒꯤ ꯆꯍꯤ ꯑꯃ ꯆꯨꯞꯅ ꯆꯠꯊꯒꯗꯕ ꯊꯧꯔꯝ ꯍꯧꯖꯤꯛ ꯉꯥꯏꯍꯥꯛꯀꯤ ꯃꯃꯥꯡꯗ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯅ꯭ꯌꯨ ꯗꯦꯜꯂꯤꯗ ꯍꯧꯗꯣꯛꯈ꯭ꯔꯦ꯫ ꯃꯅꯤꯄꯨꯔꯗꯁꯨ ꯔꯥꯖ꯭ꯌ ꯁꯔꯀꯥꯔꯅ ꯁꯤꯟꯗꯨꯅ ꯊꯧꯔꯝ ꯑꯁꯤ ꯍꯧꯖꯤꯛ ꯃꯅꯤꯄꯨꯔ ꯁ꯭ꯇꯦꯠ ꯐꯤꯜꯝ ꯗꯤꯕꯦꯂꯞꯃꯦꯟ ꯁꯣꯁꯥꯏꯇꯤꯒꯤ ꯄꯦꯂꯦꯁ ꯑꯣꯗꯤꯇꯣꯔꯤꯌꯝꯗ ꯄꯥꯡꯊꯣꯛꯂꯤ꯫ ꯀꯦꯟꯗ꯭ꯔꯒꯤ ꯋꯤꯃꯦꯟ ꯑꯦꯟ ꯆꯥꯏꯜ ꯗꯤꯕꯦꯂꯞꯃꯦꯟ ꯔꯥꯖ꯭ꯌ ꯃꯟꯇ꯭ꯔꯤ ꯁꯥꯕꯤꯇ꯭ꯔꯤ ꯊꯥꯀꯨꯔꯅ ꯉꯁꯤ ꯖꯤꯔꯤꯕꯥꯝ ꯖꯤꯂꯥꯗ ꯇꯣꯉꯥꯟ ꯇꯣꯉꯥꯟꯕ ꯑꯣꯐꯤꯁꯤꯌꯦꯜꯁꯤꯡ ꯑꯃꯗꯤ ꯃꯤꯌꯥꯝꯒ ꯎꯅꯗꯨꯅ ꯋꯥꯐꯝ ꯀꯌꯥ ꯈꯟꯅꯒꯅꯤ ꯑꯃꯁꯨꯡ ꯕꯤꯍꯥꯔ ꯕꯤꯙꯥꯟ ꯁꯚꯥ ꯃꯤꯈꯜꯗ ꯑꯩꯇꯤꯍꯥꯁꯤꯛ ꯑꯣꯏꯕ ꯃꯑꯣꯡꯗ ꯉꯔꯥꯡ ꯚꯣꯇꯔ ꯆꯥꯗ 64.66ꯀꯤ ꯆꯥꯡꯗ ꯚꯣꯠ ꯊꯥꯗꯅꯈꯤ꯫ ꯖꯥꯇꯤꯒꯤ ꯏꯁꯩ ꯕꯟꯗꯦ ꯃꯥꯇꯔꯝꯒꯤ ꯆꯍꯤ 150 ꯁꯨꯔꯛꯄꯒꯤ ꯆꯍꯤ ꯑꯃ ꯆꯨꯞꯅ ꯆꯠꯊꯒꯗꯕ ꯊꯧꯔꯝ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯅ꯭ꯌꯨ ꯗꯦꯜꯂꯤꯗ ꯍꯧꯗꯣꯛꯈ꯭ꯔꯦ꯫ ꯊꯧꯔꯝ ꯑꯁꯤꯒ ꯃꯔꯤ ꯂꯩꯅꯅ ꯄ꯭ꯔꯙꯥꯟ ꯃꯟꯇ꯭ꯔꯤꯅ ꯅꯤꯡꯁꯤꯡ ꯁ꯭ꯇꯥꯝ ꯑꯃꯁꯨꯡ ꯁꯦꯜ ꯌꯦꯛ ꯄꯨꯊꯣꯛꯈꯤ꯫ ꯊꯧꯔꯝꯗꯨꯗ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯍꯥꯏ, ꯖꯥꯇꯤꯒꯤ ꯏꯁꯩ ꯕꯟꯗꯦ ꯃꯥꯇꯔꯝ ꯑꯁꯤꯅ ꯍꯧꯈ꯭ꯔꯕ ꯃꯤꯔꯣꯜ ꯀꯌꯥꯗ ꯃꯔꯩꯕꯥꯛ ꯅꯨꯡꯁꯤꯕꯒꯤ ꯏꯍꯨꯜ ꯄꯣꯛꯍꯟꯗꯨꯅ ꯂꯩꯕꯥꯛꯀꯤꯗꯃꯛ ꯀꯠꯊꯣꯛꯄꯗ ꯑꯆꯧꯕ ꯏꯊꯤꯜ ꯄꯤꯈꯤ, ꯍꯧꯖꯤꯛꯁꯨ ꯄꯤꯔꯤ, ꯃꯍꯥꯛꯅ ꯍꯥꯏ꯫ वंदे मातरम एक शब्द, एक मंत्र है, एक ऊर्जा है, एक स्वप्न है, एक संकल्प है। वंदे मातरम ये एक शब्द माँ भारती की साधना है, माँ भारती की आराधना है। वंदे मातरम ये एक शब्द हमें इतिहास में ले जाता है। ये हमारे आत्मविश्वास को, हमारे वर्तमान को आत्मविश्वास से भर देता है और हमारे भविष्य को ये नया हौसला देता है कि ऐसा कोई संकल्प नहीं, ऐसा कोई संकल्प नहीं जिसकी सिद्धि न हो सके, ऐसा कोई लक्ष्य नहीं जो हम भारतवासी पा न सके। ꯃꯅꯤꯄꯨꯔꯗꯁꯨ ꯖꯥꯇꯤꯒꯤ ꯏꯁꯩ ꯕꯟꯗꯦ ꯃꯥꯇꯔꯝꯅ ꯆꯍꯤ 150 ꯁꯨꯔꯛꯄꯒꯤ ꯅꯤꯡꯁꯤꯡ ꯊꯧꯔꯝ ꯔꯥꯖ꯭ꯌ ꯁꯔꯀꯥꯔꯅ ꯁꯤꯟꯗꯨꯅ ꯏꯝꯐꯥꯜꯒꯤ ꯄꯦꯂꯦꯁ ꯀꯝꯄꯥꯎꯟꯗ ꯂꯩꯕ ꯃꯅꯤꯄꯨꯔ ꯁ꯭ꯇꯦꯠ ꯐꯤꯜꯝ ꯗꯤꯕꯦꯂꯞꯃꯦꯟ ꯁꯣꯁꯥꯏꯇꯤꯒꯤ ꯄꯦꯂꯦꯁ ꯑꯣꯗꯤꯇꯣꯔꯤꯌꯝꯗ ꯄꯥꯡꯊꯣꯛꯂꯤ꯫ ꯊꯧꯔꯝ ꯑꯁꯤꯒ ꯃꯔꯤ ꯂꯩꯅꯅ ꯁ꯭ꯔꯤ ꯁ꯭ꯔꯤ ꯕꯥꯜ ꯃꯨꯀꯨꯟꯗ ꯗꯦꯕ ꯃ꯭ꯌꯨꯖꯤꯛ ꯀꯣꯂꯦꯖꯀꯤ ꯃꯍꯩꯔꯣꯏꯁꯤꯡꯅ ꯕꯟꯗꯦ ꯃꯥꯇꯔꯝ ꯁꯛꯈꯤ꯫ ꯕꯟꯗꯦ ꯃꯥꯇꯔꯝꯒꯤ ꯁꯣꯔꯠ ꯐꯤꯜꯝ ꯑꯃꯁꯨ ꯎꯠꯈꯤ꯫ ꯖꯋꯥꯍꯔꯂꯥꯜ ꯅꯦꯍꯔꯨ ꯃꯅꯤꯄꯨꯔ ꯗꯥꯟꯁ ꯑꯦꯀꯥꯗꯃꯤꯁꯨ ꯕꯟꯗꯦ ꯃꯥꯇꯔꯝꯒꯤ ꯀꯣꯔꯤꯑꯣꯒ꯭ꯔꯥꯐꯤꯛ ꯄ꯭ꯔꯖꯦꯟꯇꯦꯁꯟ ꯎꯠꯈꯤ꯫ ꯊꯧꯔꯝ ꯑꯁꯤꯗ ꯔꯥꯖ꯭ꯌꯄꯥꯜ ꯑꯖꯌ ꯀꯨꯃꯥꯔ ꯚꯜꯂꯥ ꯌꯥꯎꯅ ꯁꯔꯀꯥꯔꯒꯤ ꯑꯣꯐꯤꯁꯤꯌꯦꯜꯁꯤꯡ ꯁꯔꯨꯛ ꯌꯥꯔꯤ꯫ BJP Manipur ꯄ꯭ꯔꯗꯦꯁꯅ ꯁꯨꯁꯤꯟꯗꯨꯅ ꯕꯟꯗꯦ ꯃꯥꯇꯔꯝꯒꯤ ꯆꯍꯤ 150 ꯁꯨꯔꯛꯄꯒꯤ ꯊꯧꯔꯝ ꯏꯝꯐꯥꯜꯒꯤ ꯅꯤꯇꯥꯏ ꯄꯥꯠ ꯆꯨꯊꯦꯛꯇ ꯂꯩꯕ ꯊꯝꯕꯥꯜ ꯁꯪꯂꯦꯟꯗ ꯄꯥꯡꯊꯣꯛꯂꯤ꯫ ꯊꯧꯔꯝ ꯑꯁꯤꯗ BJP Manipur ꯄ꯭ꯔꯗꯦꯁꯀꯤ ꯄ꯭ꯔꯦꯁꯤꯗꯦꯟꯠ S ꯁꯔꯗꯥ ꯗꯦꯕꯤ ꯑꯃꯗꯤ ꯗꯣꯜꯒꯤ ꯀꯥꯔꯌꯀꯔꯇꯥꯁꯤꯡ ꯁꯔꯨꯛ ꯌꯥꯔꯤ꯫ ꯊꯧꯔꯝ ꯑꯁꯤ ꯖꯤꯂꯥ ꯖꯤꯂꯥꯁꯤꯡꯗꯁꯨ ꯄꯥꯡꯊꯣꯛꯅꯔꯤ꯫ ꯕꯟꯗꯦ ꯃꯥꯇꯔꯝꯅ ꯆꯍꯤ 150 ꯁꯨꯔꯛꯄꯒ ꯃꯔꯤ ꯂꯩꯅꯅ ꯍꯥꯟꯅꯒꯤ ꯃꯨꯈ꯭ꯌ ꯃꯟꯇ꯭ꯔꯤ ꯅꯣꯡꯊꯣꯝꯕꯝ ꯕꯤꯔꯦꯟꯅ ꯃꯤꯌꯥꯝꯗ ꯌꯥꯏꯐ ꯄꯥꯎꯖꯦꯜ ꯄꯤꯔꯤ꯫ ꯃꯍꯥꯛꯀꯤ ꯄꯥꯎꯖꯦꯜꯗ ꯍꯥꯏ, ꯖꯥꯇꯤꯒꯤ ꯏꯁꯩ ꯑꯁꯤꯅ ꯚꯥꯔꯠ ꯅꯤꯡꯇꯝ ꯂꯥꯜꯒꯤ ꯃꯇꯝꯗ ꯚꯥꯔꯠ ꯃꯆꯥ ꯈꯨꯗꯤꯡꯃꯛꯀꯤ ꯊꯃꯣꯏꯗ ꯅꯤꯡꯇꯝꯅꯤꯡꯕꯒꯤ ꯃꯩ ꯆꯨꯈꯤ꯫ ꯆꯥꯎꯈꯠꯄ ꯑꯃꯁꯨꯡ ꯑꯃꯠꯇ ꯑꯣꯏꯕ ꯚꯥꯔꯠ ꯑꯃ ꯁꯦꯝꯒꯠꯅꯕ ꯍꯣꯠꯅꯕꯗ ꯑꯩꯈꯣꯏ ꯈꯨꯗꯤꯡꯃꯛꯅ ꯊꯧꯗꯥꯡ ꯂꯧꯃꯤꯟꯅꯁꯤ ꯍꯥꯏꯅ ꯃꯍꯥꯛꯅ ꯐꯣꯡꯗꯣꯛꯂꯤ꯫ ꯊꯧꯔꯝ ꯑꯁꯤ ꯃꯊꯪ ꯆꯍꯤꯒꯤ ꯅꯣꯕꯦꯝꯕꯔ 7 ꯐꯥꯎꯕ ꯆꯍꯤ ꯑꯃ ꯆꯨꯞꯅ ꯂꯩꯕꯥꯛ ꯁꯤꯟꯕ ꯊꯨꯡꯅ ꯆꯠꯊꯒꯅꯤ꯫ ꯅꯨꯃꯤꯠ ꯅꯤꯅꯤꯒꯤ ꯈꯣꯡꯆꯠꯇ ꯖꯤꯔꯤꯕꯥꯝꯗ ꯂꯩꯔꯤꯕ ꯀꯦꯟꯗ꯭ꯔꯒꯤ ꯋꯨꯃꯦꯟ ꯑꯦꯟ ꯆꯥꯏꯜ ꯗꯤꯕꯦꯂꯞꯃꯦꯟ ꯔꯥꯖ꯭ꯌ ꯃꯟꯇ꯭ꯔꯤ ꯁꯥꯕꯤꯇ꯭ꯔꯤ ꯊꯥꯀꯨꯔꯅ ꯉꯁꯤ ꯖꯤꯂꯥ ꯑꯁꯤꯒꯤ ꯑꯣꯐꯤꯁꯤꯌꯦꯜꯁꯤꯡꯒ ꯎꯅꯗꯨꯅ ꯇꯣꯉꯥꯟ ꯇꯣꯉꯥꯟꯕ ꯋꯥꯐꯝ ꯀꯌꯥ ꯈꯟꯅꯒꯅꯤ꯫ ꯖꯤꯔꯤꯕꯥꯝꯗ ꯉꯔꯥꯡ ꯍꯦꯛ ꯊꯨꯡꯂꯕꯒ ꯃꯟꯇ꯭ꯔꯤꯅ ꯗꯦꯄꯨꯇꯤ ꯀꯃꯤꯁꯅꯔꯒꯤ ꯀꯟꯐꯔꯦꯟꯁ ꯍꯣꯜꯗ ꯖꯤꯂꯥ ꯊꯥꯛꯀꯤ ꯑꯣꯐꯤꯁꯤꯌꯦꯜꯁꯤꯡꯒꯤ ꯑꯣꯏꯕ ꯃꯤꯐꯝ ꯄꯥꯡꯊꯣꯛꯈꯤ꯫ ꯃꯗꯨꯗ ꯇꯣꯉꯥꯟ ꯇꯣꯉꯥꯟꯕ ꯕꯤꯚꯥꯒꯁꯤꯡꯅ ꯖꯤꯂꯥ ꯑꯁꯤꯗ ꯄꯥꯏꯈꯠꯂꯤꯕ ꯁ꯭ꯀꯤꯝꯁꯤꯡ ꯑꯃꯁꯨꯡ ꯐ꯭ꯂꯦꯒꯁꯤꯞ ꯄ꯭ꯔꯣꯒ꯭ꯔꯥꯝꯁꯤꯡꯒꯤ ꯃꯇꯥꯡꯗ ꯃꯟꯇ꯭ꯔꯤꯗ ꯄꯥꯎꯗꯝꯈꯤ꯫ ꯏꯝꯐꯥꯜ ꯏꯁꯀꯤ ꯅꯤꯂꯀꯨꯊꯤꯗ ꯂꯩꯕ ꯑꯔꯕꯥꯟ ꯍꯠꯇ ꯅꯨꯃꯤꯠ 5ꯅꯤ ꯆꯠꯊꯒꯗꯕ ꯃꯅꯤꯄꯨꯔ ꯏꯟꯇꯔꯅꯦꯁꯅꯦꯜ ꯇꯦꯛꯁꯇꯥꯏꯜ ꯑꯦꯛꯁꯄꯣ 2025 ꯍꯌꯦꯡꯗꯒꯤ ꯍꯧꯔꯒꯅꯤ꯫ Weaving a Sustainable Future: Manipur's Handloom Heritage to Global Fashion ꯍꯥꯏꯕ ꯍꯤꯔꯝꯗ ꯄꯥꯡꯊꯣꯛꯀꯗꯕ ꯑꯦꯛꯁꯄꯣ ꯑꯁꯤꯗ ꯂꯩꯕꯥꯛ 16ꯀꯤ ꯕꯥꯌꯔꯁꯤꯡ ꯁꯔꯨꯛ ꯌꯥꯒꯅꯤ꯫ ꯑꯦꯛꯁꯄꯣ ꯑꯁꯤ ꯏꯪ 2021ꯗ ꯀꯣꯚꯤꯗꯅ ꯃꯔꯝ ꯑꯣꯏꯗꯨꯅ ꯑꯃꯁꯨꯡ ꯏꯪ 2023-24ꯗꯅ ꯏꯔꯥꯡꯅ ꯃꯔꯝ ꯑꯣꯏꯗꯨꯅ ꯄꯥꯡꯊꯣꯛꯄ ꯂꯦꯞꯂꯨꯔꯕꯅꯤ꯫ ꯑꯦꯛꯁꯄꯣ ꯑꯁꯤ ꯄꯥꯡꯊꯣꯛꯄꯒꯤ ꯃꯔꯨꯑꯣꯏꯕ ꯄꯥꯟꯗꯝꯗꯤ ꯃꯅꯤꯄꯨꯔꯒꯤ ꯍꯦꯟꯂꯨꯝ, ꯍꯦꯟꯗꯤꯀ꯭ꯔꯥꯐꯠꯁ ꯑꯃꯁꯨꯡ ꯇꯦꯛꯁꯇꯥꯏꯜ ꯄꯣꯠꯊꯣꯛꯁꯤꯡ ꯃꯥꯂꯦꯝꯒꯤ ꯊꯥꯛꯇ ꯎꯠꯊꯣꯛꯅꯕꯒꯤꯗꯃꯛꯇꯅꯤ꯫ ꯇꯥꯕꯤꯔꯤꯕ ꯄꯥꯎ ꯑꯁꯤ ꯑꯥꯀꯥꯁꯕꯥꯅꯤ ꯏꯝꯐꯥꯜꯗꯒꯤꯅꯤ꯫ ꯕꯤꯍꯥꯔ ꯕꯤꯙꯥꯟ ꯁꯚꯥ ꯃꯤꯈꯜꯗ ꯑꯩꯇꯤꯍꯥꯁꯤꯛ ꯑꯣꯏꯕ ꯃꯑꯣꯡꯗ ꯉꯔꯥꯡ ꯚꯣꯇꯔ ꯆꯥꯗ 64.66ꯀꯤ ꯆꯥꯡꯗ ꯚꯣꯠ ꯊꯥꯗꯅꯈꯤ꯫ ꯃꯤꯔꯦꯞ 1314ꯒꯤ ꯃꯔꯥꯏꯕꯛ EVM ꯃꯦꯁꯤꯟꯁꯤꯡꯗ ꯆꯥꯖꯨꯝ ꯅꯝꯗꯨꯅ ꯊꯝꯈ꯭ꯔꯦ꯫ ꯉꯔꯥꯡꯒꯤ ꯃꯤꯈꯜ ꯑꯁꯤꯗ BJP ꯂꯨꯆꯤꯡꯕ ꯑꯃꯁꯨꯡ ꯎꯄ ꯃꯨꯈ꯭ꯌ ꯃꯟꯇ꯭ꯔꯤ ꯁꯝꯔꯥꯠ ꯆꯧꯙꯨꯔꯤ, ꯕꯤꯖꯌ ꯀꯨꯃꯥꯔ ꯁꯤꯟꯍꯥ ꯑꯃꯁꯨꯡ ꯅꯤꯇꯤꯁ ꯀꯨꯃꯥꯔ ꯁꯔꯀꯥꯔꯒꯤ ꯃꯟꯇ꯭ꯔꯤ 16 ꯌꯥꯎꯅ RJDꯒꯤ ꯂꯨꯆꯤꯡꯕ ꯇꯦꯖꯁ꯭ꯋꯤ ꯄ꯭ꯔꯁꯥꯗ ꯌꯥꯗꯕ ꯌꯥꯎꯔꯤ꯫ ꯆꯤꯐ ꯏꯂꯦꯛꯁꯟ ꯀꯃꯤꯁꯅꯔ ꯒ꯭ꯌꯥꯅꯦꯁ ꯀꯨꯃꯥꯔꯅ ꯃꯤꯈꯜ ꯃꯥꯏ ꯄꯥꯛꯅ ꯑꯃꯁꯨꯡ ꯚꯣꯇꯔ ꯌꯥꯝꯅ ꯊꯣꯛꯂꯛꯇꯨꯅ ꯚꯣꯠ ꯊꯥꯗꯈꯤꯕ ꯑꯗꯨꯒꯤꯗꯃꯛ ꯔꯥꯖ꯭ꯌ ꯑꯁꯤꯒꯤ ꯚꯣꯇꯔꯁꯤꯡꯕꯨ ꯊꯥꯒꯠꯄ ꯐꯣꯡꯗꯣꯛꯈꯤ꯫ ꯃꯤꯈꯜ ꯑꯗꯨ ꯃꯥꯏ ꯄꯥꯛꯅ ꯁꯥꯟꯇꯤ ꯑꯣꯏꯅ ꯑꯃꯁꯨꯡ ꯏꯪ ꯇꯞꯅ ꯄꯥꯡꯊꯣꯛꯄꯗ ꯑꯆꯧꯕ ꯊꯧꯗꯥꯡ ꯂꯧꯈꯤꯕ ꯏꯂꯦꯛꯁꯟ ꯑꯣꯐꯤꯁꯤꯌꯦꯜꯁꯤꯡꯕꯨꯁꯨ ꯃꯍꯥꯛꯅ ꯊꯥꯒꯠꯄ ꯐꯣꯡꯗꯣꯛꯈꯤ꯫ ꯊꯥ ꯑꯁꯤꯒꯤ 11ꯗ ꯃꯤꯈꯜ ꯄꯥꯡꯊꯣꯛꯀꯗꯧꯔꯤꯕ ꯕꯤꯍꯥꯔ ꯕꯤꯙꯥꯟ ꯁꯚꯥꯒꯤ ꯑꯅꯤꯁꯨꯕ ꯇꯥꯡꯀꯛꯀꯤ ꯚꯣꯠ ꯈꯣꯝꯕꯒꯤ ꯊꯕꯛꯁꯨ ꯈꯝ ꯊꯦꯡꯅ ꯀꯜꯂꯦ꯫ ꯇꯥꯡꯀꯛ ꯑꯁꯤꯗ ꯖꯤꯂꯥ 20ꯒꯤ ꯕꯤꯙꯥꯟ ꯁꯚꯥ ꯀꯦꯟꯗ꯭ꯔ 122ꯗ ꯚꯣꯠ ꯊꯥꯗꯅꯒꯅꯤ꯫ ꯊꯥ ꯑꯁꯤꯒꯤ 14ꯗ ꯇꯥꯡꯀꯛ ꯑꯅꯤꯃꯛꯀꯤ ꯄꯨꯟꯅ ꯚꯣꯠ ꯃꯁꯤꯡ ꯊꯤꯒꯅꯤ꯫ ꯑꯅꯤꯁꯨꯕ ꯇꯥꯡꯀꯛꯀꯤ ꯃꯤꯈꯜ ꯑꯁꯤꯁꯨ ꯅꯤꯌꯝ ꯆꯨꯝꯅ ꯑꯃꯁꯨꯡ ꯁꯥꯟꯇꯤ ꯑꯣꯏꯅ ꯄꯥꯡꯊꯣꯛꯅꯕ ꯁꯦꯀ꯭ꯌꯨꯔꯤꯇꯤꯒꯤ ꯑꯀꯟꯕ ꯆꯦꯛꯁꯤꯟ ꯊꯧꯔꯥꯡ ꯂꯧꯈꯠꯂꯦ꯫ ꯄꯨꯂꯤꯁ ꯑꯃꯁꯨꯡ ꯏꯟꯚꯦꯁꯇꯤꯒꯦꯇꯤꯡ ꯑꯦꯖꯦꯟꯁꯤꯁꯤꯡꯅ ꯃꯤꯑꯣꯏ ꯑꯃ ꯐꯥꯕ ꯃꯇꯝꯗ ꯑꯏꯕ ꯆꯦꯔꯣꯜ ꯑꯊꯨꯕ ꯃꯇꯝꯗ ꯄꯤꯒꯗꯕꯅꯤ ꯍꯥꯏꯅ ꯁꯨꯄ꯭ꯔꯤꯝ ꯀꯣꯔꯠꯅ ꯈꯪꯍꯟꯈ꯭ꯔꯦ꯫ ꯚꯥꯔꯠꯀꯤ ꯆꯤꯐ ꯖꯁꯇꯤꯁ BR ꯒꯚꯥꯏ ꯑꯃꯁꯨꯡ ꯖꯁꯇꯤꯁ KG ꯃꯥꯁꯤꯒꯤ ꯕꯦꯟꯆ ꯑꯃꯅ ꯚꯥꯔꯠ ꯁꯪꯕꯤꯙꯥꯟꯒꯤ ꯑꯥꯔꯇꯤꯀꯜ 22(1)ꯒꯤ ꯃꯈꯥꯗ ꯀꯅꯥꯒꯨꯝꯕ ꯃꯤꯑꯣꯏ ꯑꯃ ꯐꯥꯔꯤꯕ ꯑꯗꯨꯒꯤ ꯃꯔꯝ ꯃꯁꯥꯗ ꯈꯨꯗꯛꯇ ꯈꯪꯍꯟꯒꯗꯕꯅꯤ ꯍꯥꯏꯔꯤ꯫ ꯑꯥꯀꯥꯁꯕꯥꯅꯤ ꯗꯤꯔꯦꯛꯇꯔ ꯖꯦꯅꯔꯦꯜ ꯔꯥꯖꯤꯕ ꯀꯨꯃꯥꯔ ꯖꯩꯟꯅ ꯉꯁꯤ ꯅꯥꯒꯥꯂꯦꯟꯒꯤ ꯆꯤꯐ ꯁꯦꯀ꯭ꯔꯦꯇꯔꯤ ꯌꯥꯎꯅ ꯃꯔꯨꯑꯣꯏꯕ ꯑꯣꯐꯤꯁꯤꯌꯦꯜꯁꯤꯡ ꯎꯅꯗꯨꯅ ꯋꯥꯔꯤ ꯁꯥꯟꯅꯒꯅꯤ꯫ ꯉꯔꯥꯡ ꯁ꯭ꯔꯤ ꯔꯥꯖꯤꯕꯅ ꯅꯥꯒꯥꯂꯦꯟꯒꯤ ꯗꯤꯃꯥꯄꯨꯔꯒꯤ DDMCꯗ ꯂꯩꯔꯤꯕ FM transmission regional news ꯌꯨꯅꯤꯠꯀꯤ FM ꯁ꯭ꯇꯨꯗꯤꯑꯣꯒꯤ ꯐꯤꯕꯝꯁꯨ ꯌꯦꯡꯁꯤꯟꯈꯤꯕꯅꯤ꯫ ꯅꯥꯒꯥꯂꯦꯟꯒꯤ ꯁꯣꯁꯤꯌꯦꯜ ꯋꯦꯜꯐꯤꯌꯔ ꯑꯦꯗꯚꯥꯏꯖꯔ ꯋꯥꯡꯄꯥꯡ ꯀꯣꯟꯌꯥꯛꯅ ꯍꯥꯏꯔꯤ, ꯔꯥꯖ꯭ꯌ ꯑꯁꯤꯒꯤ ꯖꯤꯂꯥ ꯈꯨꯗꯤꯡꯃꯛꯇ ꯑꯣꯜ ꯑꯦꯖ ꯍꯣꯝ ꯑꯃꯃꯝ ꯂꯤꯡꯈꯠꯂꯒꯅꯤ꯫ ꯃꯣꯟ ꯗꯤꯁꯇ꯭ꯔꯤꯛ ꯍꯣꯁꯄꯤꯇꯥꯜꯗ ꯄꯥꯡꯊꯣꯛꯄ ꯑꯍꯜ ꯑꯣꯏꯔꯕꯁꯤꯡꯒꯤ ꯃꯤꯠ ꯂꯥꯌꯦꯡꯕꯒꯤ ꯀꯦꯝꯞꯇ ꯁꯔꯨꯛ ꯌꯥꯔꯗꯨꯅ ꯋꯥꯐꯝ ꯑꯁꯤ ꯃꯍꯥꯛꯅ ꯐꯣꯡꯗꯣꯛꯈꯤꯕꯅꯤ꯫ Old age pension, elder helpline ꯑꯃꯁꯨꯡ ꯆꯦꯔꯤꯇꯤ ꯀꯦꯌꯔꯅꯆꯤꯡꯕ ꯁꯔꯀꯥꯔ ꯁ꯭ꯀꯤꯝꯁꯤꯡ ꯑꯍꯜ ꯑꯣꯏꯔꯕꯁꯤꯡꯗ ꯁꯨꯡꯁꯣꯏ ꯁꯣꯏꯗꯅ ꯐꯪꯅꯅꯕ ꯍꯣꯠꯅꯒꯅꯤ ꯍꯥꯏꯅꯁꯨ ꯁ꯭ꯔꯤ ꯋꯥꯡꯄꯥꯡꯅ ꯃꯈꯥ ꯇꯥꯈꯤ꯫ ꯀꯦꯟꯗ꯭ꯔꯒꯤ ꯅ꯭ꯌꯨ ꯑꯦꯟ ꯔꯤꯅ꯭ꯌꯨꯑꯦꯕꯜ ꯏꯅꯔꯖꯤ ꯃꯟꯇ꯭ꯔꯥꯂꯌꯅ ꯒ꯭ꯔꯤꯟ ꯍꯥꯏꯗ꯭ꯔꯣꯖꯦꯟ 2025ꯒꯤ ꯃꯥꯂꯦꯝ ꯊꯥꯛꯀꯤ ꯃꯤꯐꯝ ꯅ꯭ꯌꯨ ꯗꯤꯜꯂꯤꯗ ꯊꯥ ꯑꯁꯤꯒꯤ 11ꯗꯒꯤ ꯍꯧꯔꯒꯅꯤ꯫ ꯃꯤꯐꯝ ꯑꯁꯤꯗ ꯒ꯭ꯔꯤꯟ ꯍꯥꯏꯗ꯭ꯔꯣꯖꯦꯟ ꯄꯨꯊꯣꯛꯄ, ꯏꯟꯐ꯭ꯔꯥꯁ꯭ꯇ꯭ꯔꯛꯆꯔ ꯆꯥꯎꯈꯠꯍꯟꯕ ꯌꯥꯎꯅ ꯑꯇꯩ ꯍꯤꯔꯝ ꯀꯌꯥꯗ ꯈꯟꯅ ꯅꯩꯅꯒꯅꯤ꯫ ꯃꯤꯐꯝ ꯑꯁꯤ ꯊꯥ ꯑꯁꯤꯒꯤ 12 ꯐꯥꯎꯕ ꯅꯨꯃꯤꯠ ꯅꯤꯅꯤ ꯆꯨꯞꯅ ꯆꯠꯊꯒꯅꯤ꯫ ꯀꯦꯟꯗ꯭ꯔꯒꯤ ꯅ꯭ꯌꯨ ꯑꯦꯟ ꯔꯤꯅ꯭ꯌꯨꯑꯦꯕꯜ ꯏꯅꯔꯖꯤ ꯃꯟꯇ꯭ꯔꯤ ꯄ꯭ꯔꯍꯂꯥꯗ ꯖꯣꯁꯤ, ꯄꯦꯇ꯭ꯔꯣꯂꯤꯌꯝ ꯑꯃꯁꯨꯡ ꯒ꯭ꯌꯥꯁ ꯃꯟꯇ꯭ꯔꯤ ꯍꯔꯗꯤꯞ ꯁꯤꯡ ꯄꯨꯔꯤ, ꯑꯥꯔꯊ ꯁꯥꯏꯟꯁꯀꯤ ꯔꯥꯖ꯭ꯌ ꯃꯟꯇ꯭ꯔꯤ ꯗꯣꯛꯇꯔ ꯖꯤꯇꯦꯟꯗ꯭ꯔ ꯁꯤꯡ ꯌꯥꯎꯅ ꯇꯣꯉꯥꯟ ꯇꯣꯉꯥꯟꯕ ꯃꯟꯇ꯭ꯔꯥꯂꯌꯁꯤꯡꯒꯤ ꯃꯤꯍꯨꯠꯁꯤꯡ ꯑꯃꯁꯨꯡ ꯃꯄꯥꯟ ꯂꯩꯕꯥꯛꯀꯤ ꯃꯤꯍꯨꯠꯁꯤꯡ ꯊꯧꯔꯝ ꯑꯁꯤꯗ ꯁꯔꯨꯛ ꯌꯥꯒꯅꯤ꯫ ꯃꯤꯐꯝ ꯑꯁꯤꯗ financing, certification, port readiness, skill development ꯑꯃꯁꯨꯡ ꯇꯦꯛꯅꯣꯂꯣꯖꯤꯒꯤ ꯂꯝꯗ ꯈꯟꯅ ꯅꯩꯅꯒꯅꯤ꯫ ꯚꯥꯔꯠ ꯅꯦꯚꯤꯅ ꯊꯤꯖꯤꯟ ꯍꯨꯝꯖꯤꯟꯕꯗ ꯁꯤꯖꯤꯟꯅꯒꯗꯕ ꯑꯅꯧꯕ ꯖꯍꯥꯖ ꯏꯛꯁꯥꯛ ꯉꯔꯥꯡ ꯀꯃꯤꯁꯟ ꯇꯧꯈ꯭ꯔꯦ꯫ ꯂꯩꯕꯥꯛ ꯑꯁꯤꯒꯤ ꯃꯆꯥꯛ ꯃꯊꯨꯝ ꯇꯅ ꯁꯥꯖꯕ ꯖꯍꯥꯖ ꯑꯁꯤ ꯀꯣꯆꯤꯒꯤ ꯅꯦꯚꯦꯜ ꯕꯦꯁꯇ ꯄꯥꯡꯊꯣꯛꯄ ꯊꯧꯔꯝ ꯑꯃꯗ chief of naval staff admiral Dinesh K ꯇ꯭ꯔꯤꯄꯥꯊꯤꯅ ꯍꯧꯗꯣꯛꯈꯤꯕꯅꯤ꯫ ꯑꯅꯧꯕ ꯖꯍꯥꯖ ꯑꯁꯤꯗ ꯃꯇꯝꯒ ꯆꯨꯅꯔꯕ ꯍꯥꯏꯗ꯭ꯔꯣꯒ꯭ꯔꯥꯐꯤꯛ ꯑꯃꯁꯨꯡ ꯑꯣꯁꯤꯅꯣꯒ꯭ꯔꯥꯐꯤꯒꯤ ꯈꯨꯠꯂꯥꯏꯁꯤꯡ ꯌꯥꯎꯅ ꯃꯜꯇꯤꯕꯤꯝ ꯁꯣꯅꯥꯔꯆꯤꯡꯕ ꯀꯌꯥ ꯌꯥꯎꯔꯤ꯫ ꯚꯥꯔꯠꯀꯤ ꯍꯣꯀꯤ ꯆꯍꯤ 100 ꯁꯨꯔꯛꯄꯒꯤ ꯅꯤꯡꯁꯤꯡ ꯊꯧꯔꯝ ꯉꯁꯤ ꯅ꯭ꯌꯨ ꯗꯤꯜꯂꯤꯒꯤ ꯃꯦꯖꯔ ꯙ꯭ꯌꯥꯟ ꯆꯥꯟ ꯅꯦꯁꯅꯦꯜ ꯁ꯭ꯇꯦꯗꯤꯌꯝꯗ ꯄꯥꯡꯊꯣꯛꯂꯤ꯫ ꯄꯥꯂꯟ ꯊꯧꯔꯝ ꯑꯁꯤꯒ ꯃꯔꯤ ꯂꯩꯅꯅ ꯂꯩꯕꯥꯛ ꯑꯁꯤꯒꯤ ꯇꯣꯉꯥꯟ ꯇꯣꯉꯥꯟꯕ ꯖꯤꯂꯥ 500 ꯍꯦꯟꯕꯗꯒꯤ ꯂꯥꯛꯄ ꯇꯤꯝꯁꯤꯡꯅ ꯃꯦꯆ 1400ꯒꯤ ꯃꯊꯛꯇ ꯁꯥꯟꯅꯒꯗꯧꯔꯤ꯫ ꯍꯧꯖꯤꯛ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯖꯥꯇꯤꯒꯤ ꯏꯁꯩ ꯕꯟꯗꯦ ꯃꯥꯇꯔꯝꯒꯤ ꯆꯍꯤ 150 ꯁꯨꯔꯛꯄꯒꯤ ꯆꯍꯤ ꯑꯃ ꯆꯨꯞꯅ ꯆꯠꯊꯒꯗꯕ ꯊꯧꯔꯝ ꯍꯧꯖꯤꯛ ꯉꯥꯏꯍꯥꯛꯀꯤ ꯃꯃꯥꯡꯗ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯅ꯭ꯌꯨ ꯗꯤꯜꯂꯤꯗ ꯍꯧꯗꯣꯛꯈ꯭ꯔꯦ꯫ ꯃꯅꯤꯄꯨꯔꯗꯁꯨ ꯔꯥꯖ꯭ꯌ ꯁꯔꯀꯥꯔꯅ ꯁꯤꯟꯗꯨꯅ ꯊꯧꯔꯝ ꯑꯁꯤ ꯍꯧꯖꯤꯛ ꯃꯅꯤꯄꯨꯔ ꯁ꯭ꯇꯦꯠ ꯐꯤꯜꯝ ꯗꯤꯕꯦꯂꯞꯃꯦꯟ ꯁꯣꯁꯥꯏꯇꯤꯒꯤ ꯄꯦꯂꯦꯁ ꯑꯣꯗꯤꯇꯣꯔꯤꯌꯝꯗ ꯄꯥꯡꯊꯣꯛꯂꯤ꯫ ꯀꯦꯟꯗ꯭ꯔꯒꯤ ꯋꯨꯃꯦꯟ ꯑꯦꯟ ꯆꯥꯏꯜ ꯗꯤꯕꯦꯂꯞꯃꯦꯟ ꯔꯥꯖ꯭ꯌ ꯃꯟꯇ꯭ꯔꯤ ꯁꯥꯕꯤꯇ꯭ꯔꯤ ꯊꯥꯀꯨꯔꯅ ꯉꯁꯤ ꯖꯤꯔꯤꯕꯥꯝ ꯖꯤꯂꯥꯗ ꯇꯣꯉꯥꯟ ꯇꯣꯉꯥꯟꯕ ꯑꯣꯐꯤꯁꯤꯌꯦꯜꯁꯤꯡ ꯑꯃꯗꯤ ꯃꯤꯌꯥꯝꯒ ꯎꯅꯗꯨꯅ ꯋꯥꯐꯝ ꯀꯌꯥ ꯈꯟꯅꯒꯅꯤ ꯑꯃꯁꯨꯡ ꯕꯤꯍꯥꯔ ꯕꯤꯙꯥꯟ ꯁꯚꯥ ꯃꯤꯈꯜꯗ ꯑꯩꯇꯤꯍꯥꯁꯤꯛ ꯑꯣꯏꯕ ꯃꯑꯣꯡꯗ ꯉꯔꯥꯡ ꯚꯣꯇꯔ ꯆꯥꯗ 64.66ꯀꯤ ꯆꯥꯡꯗ ꯚꯣꯠ ꯊꯥꯗꯅꯈꯤ꯫ ꯄꯥꯎ ꯂꯣꯏꯖꯔꯦ꯫